ꯃꯣꯏ ꯕꯥ, ꯍꯧꯖꯤꯛ ꯑꯌꯨꯛꯀꯤꯅꯦ, ꯆꯦꯡ ꯆꯦꯡꯖꯥ ꯑꯃꯠꯇ ꯂꯩꯇ꯭ꯔꯤꯀꯣ, ꯆꯔꯥ ꯍꯦꯟꯖꯅꯤꯀꯣ꯫ ꯑꯦꯔꯥ, ꯀꯔꯤꯅꯣꯗ? ꯀꯔꯤꯅꯣ ꯆꯥꯛꯎꯝꯕꯗꯒꯤ ꯆꯥꯗꯨꯅ ꯂꯥꯛꯂꯕ ꯆꯥꯛ ꯑꯗꯨꯕꯨ? ꯆꯔꯥ ꯑꯃꯀ ꯍꯦꯟꯕꯕꯨ ꯀꯩꯗꯧꯋꯦ ꯍꯥꯏꯒꯦ? ꯍꯦꯟꯁꯤ ꯀꯩꯅꯣ? ꯅꯠꯇꯦ, ꯃꯣꯏ ꯕꯥꯕꯨ ꯃꯤꯔꯥ ꯅꯠꯇ꯭ꯔꯒ ꯃꯤꯇꯝꯂꯣ? ꯑꯩꯈꯣꯏꯅ ꯆꯔꯥ ꯍꯦꯜꯂꯤꯕꯁꯤꯕꯨ ꯑꯅꯧꯕꯔꯣ? ꯀꯌꯥꯗꯤ ꯁꯨꯔꯦ, ꯃꯁꯤꯡꯕꯨ ꯊꯤꯕ ꯉꯝꯗ꯭ꯔꯦ꯫ ꯇꯨꯃꯤꯟ ꯂꯩꯌꯨ! ꯃꯩꯇꯩ ꯅꯨꯄꯤꯅꯦ ꯍꯥꯏꯕꯗ ꯏꯀꯥꯏꯖꯩ꯫ ꯅꯪꯅ ꯂꯩꯀꯥꯏ ꯑꯁꯤꯗ ꯄꯣꯠ ꯁꯣꯠꯇꯕ ꯗꯨꯀꯥꯟ ꯂꯩꯇ꯭ꯔꯦ ꯍꯥꯏꯕꯗꯣ ꯑꯩꯁꯨ ꯈꯪꯉꯤꯅꯦ꯫ ꯑꯗꯨ ꯅꯪꯅ ꯗꯨꯀꯥꯟ ꯑꯃꯠꯇ ꯂꯨꯄꯥ 500 ꯌꯧꯅ ꯁꯨꯅ ꯁꯣꯠꯄ ꯉꯝꯖꯕ꯭ꯔꯥ ꯍꯥꯏꯕ? ꯌꯦꯡꯉꯣ, ꯑꯩꯈꯣꯏꯒꯤ ꯂꯩꯀꯥꯏ ꯑꯁꯤꯗ ꯑꯩꯅ ꯁꯦꯜ ꯄꯨꯗꯕ ꯏꯃꯨꯡ ꯀꯔꯝꯕ ꯏꯃꯨꯡꯅꯣ ꯍꯥꯏꯔꯛꯑꯣꯅꯦ? ꯍꯥꯏꯔꯛꯑꯣꯕ꯫ 1000ꯗꯒꯤ ꯍꯧꯔꯒ 5000ꯒꯤ ꯃꯊꯛ ꯉꯥꯛꯇꯅꯦ ꯑꯩꯅ ꯂꯩꯀꯥꯏ ꯑꯁꯤꯗꯒꯤ ꯄꯨꯔꯒ ꯁꯤꯡꯈ꯭ꯔꯤꯕꯁꯦ꯫ ꯅꯪ ꯃꯗꯨ ꯉꯝꯖꯕ꯭ꯔꯥ ꯍꯥꯏꯕ? ꯌꯥꯔꯣꯏ, ꯌꯥꯔꯣꯏ꯫ ꯅꯪ ꯌꯥꯔꯔꯣꯏ ꯍꯟꯗꯛꯅꯦ꯫ ꯔꯨꯞ ꯃꯣꯍꯜꯒꯤ ꯑꯥꯔꯇꯤꯁ ꯈꯔ ꯇ꯭ꯔꯦꯅꯤꯡ ꯇꯧꯅꯅꯕ ꯑꯅꯧꯕ ꯑꯥꯔꯇꯤꯁ ꯈꯔ ꯀꯧꯔꯤ ꯍꯥꯏꯕꯅꯦ꯫ ꯃꯗꯨꯗ ꯅꯪ ꯗ꯭ꯔꯃꯥ ꯈꯔ ꯇꯝꯍꯜꯂꯨꯗꯕ ꯌꯥꯔꯔꯣꯏ꯫ ꯅꯪ ꯑꯦꯛꯇꯤꯡ ꯍꯩꯇꯦꯕ꯫ ꯑꯦꯛꯇꯤꯡ ꯍꯩꯇ꯭ꯔꯗꯤ ꯀꯗꯥꯏꯗꯒꯤ ꯁꯦꯜ ꯄꯨꯕ ꯐꯪꯗꯣꯏꯅꯣ? ꯍꯥ? ꯀꯗꯥꯏꯗꯒꯤ ꯗꯨꯀꯥꯟꯗꯒꯤ ꯄꯣꯠ ꯁꯣꯠꯄ ꯐꯪꯗꯣꯏꯅꯣ ꯍꯥꯏꯕ? ꯉꯝꯗ꯭ꯔꯦ, ꯉꯝꯗ꯭ꯔꯦ꯫ ꯃꯣꯏ ꯕꯕꯥꯗꯤ ꯏꯀꯥꯏ ꯈꯪꯗꯕꯅꯤꯅ ꯉꯝꯃꯦꯗꯣ, ꯑꯩꯈꯣꯏꯗꯤ ꯉꯝꯗꯤꯌꯦ꯫ ꯁꯣꯔꯣꯛ ꯆꯠꯄꯗ ꯅꯪꯒꯤ ꯅꯋꯥ ꯚꯤꯇꯥꯃꯤꯟ ꯂꯤꯛꯂꯤ ꯃꯥꯟꯕꯗꯨꯅ ꯁꯦꯟ ꯑꯗꯣ ꯍꯥꯠꯈ꯭ꯔꯦ, ꯑꯗꯨ ꯇꯧꯈ꯭ꯔꯦ꯫ ꯅꯪꯒꯤ ꯅꯋꯥ ꯌꯣꯡ ꯌꯦꯛꯄꯒꯤ ꯇꯨꯂꯤ ꯃꯥꯟꯕ, ꯅꯪꯒꯤ ꯅꯋꯥ ꯏꯕ꯭ꯔꯤꯗꯦ ꯇꯣꯔꯆ ꯂꯥꯏꯠ ꯃꯅꯤꯡ ꯃꯥꯟꯕ ꯃꯌꯥꯝ ꯑꯗꯨ ꯇꯥꯕ ꯉꯝꯗ꯭ꯔꯦ꯫ ꯑꯩꯗꯤ ꯅꯥꯀꯣꯡ ꯑꯁꯤ ꯏꯀꯥꯏꯔꯦꯕ, ꯏꯀꯥꯏꯔꯦꯕ꯫ ꯃꯣꯏ ꯕꯥ, ꯑꯩꯗꯤ ꯍꯥꯏꯖꯔꯤꯁꯤꯅꯤꯀꯣ, ꯉꯁꯤ ꯌꯨꯝꯗꯒꯤ ꯆꯠꯊꯣꯛꯄꯤꯈꯤꯅꯨ꯫ ꯅꯍꯥꯟ ꯏꯅꯦ ꯕ꯭ꯔꯤꯟꯗꯥꯅꯤꯗꯣ ꯉꯁꯤ ꯄꯩꯁꯥ ꯂꯧꯕ ꯂꯥꯛꯀꯅꯤ ꯍꯥꯏꯕꯅꯤ꯫ ꯑꯐꯪꯕ ꯃꯥꯟ ꯆꯥꯡ ꯄꯨꯔꯅꯤ ꯍꯥꯏꯕꯅꯤ꯫ ꯃꯣꯏ ꯕꯥꯒ ꯋꯥꯔꯤ ꯁꯥꯟꯅꯔꯅꯤ ꯍꯥꯏꯕꯅꯤꯀꯣ꯫ ꯇꯧꯅꯤ, ꯇꯧꯅꯤ꯫ ꯃꯗꯨꯒꯤ ꯕ꯭ꯔꯤꯟꯗꯥꯅꯤ ꯍꯥꯏꯕꯤ ꯅꯨꯄꯤ ꯑꯗꯣ, ꯃꯗꯨ ꯁꯛꯇꯥꯗꯨꯒ ꯕꯥꯁꯄꯣꯟꯗ ꯌꯦꯛꯄ ꯅꯨꯄꯤ ꯃꯥꯟꯕꯤꯗꯣ꯫ ꯁꯨꯞꯅꯒꯤ ꯂꯨꯄꯥ 7000ꯈꯛ ꯄꯨꯔꯨꯕꯩꯅꯦ ꯃꯥꯅ ꯑꯗꯨꯛ ꯌꯥꯝ ꯏꯁꯧ ꯀꯜꯂꯤꯕꯗꯣ꯫ ꯃꯤꯅ ꯕꯦꯡ ꯀꯥꯏꯗꯅ ꯃꯌꯥꯝ ꯑꯃꯁꯨ ꯀꯣꯛꯊꯣꯡ ꯑꯃꯁꯨ ꯃꯥꯡꯅꯔꯤꯕꯅꯤ꯫ ꯑꯩꯅ ꯁꯨꯞꯅꯒꯤ ꯆꯍꯤ 3 ꯈꯛꯇꯅꯤ ꯄꯨꯔꯤꯕ꯫ ꯁꯦꯟꯗꯣꯏꯗꯨꯕꯨꯗꯤ ꯑꯩꯅ ꯂꯩꯕ ꯀꯥꯟꯗ ꯄꯤꯒꯦ ꯍꯥꯏꯔꯦꯗꯅ꯫ ꯍꯥꯏ ꯅꯨꯄꯤ, ꯋꯥ ꯍꯥꯏꯒꯦ ꯃꯨꯟꯅ ꯇꯥꯎꯀꯣ꯫ ꯃꯗꯨꯒꯤ ꯕ꯭ꯔꯤꯟꯗꯥꯅꯤ ꯍꯥꯏꯕ ꯅꯨꯄꯤꯗꯣ ꯈꯔ ꯁꯥꯊꯤꯕꯅꯤꯀꯣ꯫ ꯃꯆꯤꯡ ꯑꯃ ꯇꯧꯕꯅꯤ, ꯅꯨꯄꯥ ꯃꯤꯍꯨꯟ ꯇꯧꯕꯅꯤꯀꯣ꯫ ꯍꯣꯔꯦꯟꯅꯦ, ꯃꯥꯅ ꯋꯥ ꯌꯥꯝ ꯉꯥꯡꯉꯕ, ꯌꯥꯝ ꯉꯥꯡꯉꯗꯤꯀꯣ, ꯑꯩꯈꯣꯏꯒꯤ ꯀꯨꯇꯨꯕꯤꯗꯣ, ꯀꯨꯇꯨꯕꯤꯗꯤ ꯀꯧꯔꯒ ꯊꯧꯖꯤꯜꯂꯣ꯫ ꯀꯤꯗꯨꯅ ꯃꯔꯥꯏ ꯆꯦꯟꯈ꯭ꯔꯅꯤ꯫ ꯀꯨꯇꯨꯕꯤꯗꯣ ꯊꯧꯖꯤꯜꯂꯣꯀꯣ꯫ ꯑꯩꯈꯣꯏ ꯍꯨꯏꯗꯣ ꯆꯥꯛ ꯂꯥꯝꯃꯝꯃꯅꯤ꯫ ꯀꯨꯇꯨꯕꯤ, ꯀꯨꯇꯨꯕꯤ ꯍꯥꯏꯅꯅꯦ ꯀꯧꯁꯤꯟꯅꯔꯒ ꯑꯗꯨꯝ ꯃꯤ ꯃꯁꯛ ꯈꯪꯗꯕ ꯎꯔꯗꯤ ꯄꯪꯈꯣꯡ ꯈꯣꯡꯖꯔꯅꯤ꯫ ꯀꯤꯗ ꯃꯔꯥꯏ ꯆꯦꯟꯖꯈ꯭ꯔꯅꯤ꯫ ꯒ꯭ꯌꯥꯟ ꯇꯥꯔꯦꯗꯅ? ꯏꯕꯦꯝꯃ, ꯃꯗꯨꯒꯤ ꯀꯦꯁꯣ ꯍꯥꯏꯕ ꯊꯔꯣꯏ ꯀꯣꯛꯄꯤ ꯇꯦꯡꯕꯤ ꯃꯥꯟꯕ ꯃꯗꯨꯒꯤ ꯅꯨꯄꯥꯗꯨ ꯉꯁꯤꯗꯤꯅꯦ ꯈꯪꯒꯅꯤ꯫ ꯉꯁꯤꯗꯤꯅꯦ ꯑꯔꯩꯕ ꯃꯥꯜ ꯆꯥꯡ ꯑꯃ ꯍꯦꯛꯇ ꯄꯨꯔ ꯂꯥꯛꯑꯗꯧꯅꯤ꯫ ꯈꯪꯉꯦꯗꯅ, ꯑꯩꯒꯤ ꯕꯤꯅꯥꯅꯤ ꯑꯩꯒꯤꯗꯤ ꯈꯪꯍꯟꯒꯦ ꯉꯁꯤꯗꯤ꯫ ꯁꯦꯜ ꯑꯁꯤꯕꯨ ꯅꯠꯇꯦ, ꯎ ꯋꯥꯗ ꯄꯥꯟꯕꯗꯧꯅ ꯃꯣꯏ ꯃꯄꯥꯅ ꯄꯤꯔꯛꯄ ꯁꯦꯜꯗꯧꯅ ꯃꯣꯏꯒꯤ ꯆꯥꯛ ꯊꯣꯡꯅꯅꯕꯅꯦ, ꯀꯣꯂꯤꯛ ꯀꯣꯟꯇꯥꯏꯗ ꯑꯣꯏꯔꯕꯁꯨꯅꯦ, ꯂꯣꯏꯅ ꯄꯨꯗꯅ ꯑꯩꯈꯣꯏꯅꯤꯅꯅꯦ, ꯑꯉꯝꯕ ꯈꯔ ꯄꯨꯗꯅ ꯍꯦꯛꯇ ꯂꯥꯛꯁꯤ ꯉꯁꯤꯗꯤ꯫ ꯀꯦꯁꯣ, ꯅꯈꯣꯏꯅꯤ ꯂꯩꯃꯤꯟꯅꯔꯝꯕ ꯌꯥꯝꯅ ꯇꯥꯟ ꯆꯥꯔꯦ꯫ ꯉꯁꯤꯗꯤ ꯑꯔꯣꯏꯕꯤ ꯋꯥ ꯑꯃ ꯉꯥꯡꯅꯁꯤ꯫ ꯍꯧꯖꯤꯛ ꯈꯨꯗꯛ ꯑꯁꯤꯗ ꯀꯗꯥꯏꯗꯒꯤꯅꯣ ꯄꯨꯕꯗ ꯈꯪꯕ꯭ꯔꯥ? ꯁꯦꯟꯗꯨ ꯄꯤꯗꯕ ꯌꯥꯔꯣꯏ꯫ ꯆꯦꯟꯈꯤꯕꯁꯨ ꯌꯥꯔꯣꯏ꯫ ꯏꯇꯩꯃ, ꯅꯅꯥꯎ ꯅꯨꯄꯤꯒ ꯑꯩꯒꯅ ꯁꯦꯠꯂꯤꯕ ꯐꯤꯔꯣꯜꯁꯤꯡ ꯑꯁꯤ ꯄꯨꯈꯤꯒꯗꯧꯗꯧ ꯃꯉꯥꯏꯔꯦ꯫ ꯃꯁꯤ ꯄꯨꯈꯤꯒꯦ ꯍꯥꯏꯔꯒꯅ ꯂꯧꯊꯣꯛꯆꯔꯛꯂꯒꯦ꯫ ꯅꯅꯥꯎ ꯅꯨꯄꯤꯒ ꯑꯩꯒꯒꯤ ꯐꯤꯔꯣꯜꯁꯦ ꯃꯁꯤ ꯄꯨꯕꯤꯈ꯭ꯔꯣ, ꯎꯄꯥꯏ ꯂꯩꯇꯦ ꯍꯩ꯫ ꯅꯠꯇꯦ ꯏꯇꯩꯃ, ꯑꯩꯈꯣꯏꯕꯨ ꯍꯥꯠꯇꯣꯛꯄꯤꯔꯝꯒꯦ ꯍꯥꯏꯔꯒꯅ ꯊꯥꯡ ꯂꯧꯊꯣꯛꯆꯔꯨꯈꯤꯒꯦ꯫ ꯉꯥꯛꯇ ꯂꯩꯕꯤꯔꯝꯒꯦꯔꯥ? ꯂꯧꯊꯣꯔꯛꯎ, ꯂꯧꯊꯣꯔꯛꯎ꯫ ꯆꯠꯂꯣ, ꯍꯧꯖꯤꯛ ꯈꯨꯗꯛꯁꯤꯗ ꯂꯧꯊꯣꯔꯛꯎ, ꯆꯠꯂꯣ꯫ ꯆꯠꯂꯣꯅꯦ, ꯂꯧꯊꯣꯔꯛꯎꯅꯦ, ꯅꯇꯩ ꯅꯅꯥꯎꯒꯤ ꯅꯈꯨꯠ ꯅꯥꯝꯃ ꯅꯥꯝꯃꯗꯣ ꯀꯛꯊꯠꯂꯝꯃꯒꯅꯦ, ꯑꯩ ꯄꯩꯁꯥꯗꯨꯒ ꯁꯛꯅꯔꯒꯦ꯫ ꯆꯠꯂꯣ, ꯂꯧꯊꯣꯛꯎ, ꯆꯠꯂꯣ꯫ ꯊꯨꯅ ꯂꯧꯊꯣꯛꯎ, ꯆꯠꯂꯣ꯫ ꯂꯧꯊꯣꯛꯆꯔꯨꯒꯦ, ꯏꯇꯩꯃ, ꯉꯥꯛꯇ ꯂꯩꯕꯤꯔꯝꯃꯣ꯫ ꯂꯧꯊꯣꯛꯆꯔꯨꯒꯦ꯫ ꯍꯩꯃꯥ, ꯀꯗꯣꯝꯗꯅꯣꯅꯦ ꯅꯪꯅ ꯆꯠꯂꯤꯕꯗꯨ? ꯂꯝꯕꯤ ꯑꯣꯟꯅꯔꯦꯅꯦ, ꯏꯕꯨꯡꯉꯣ꯫ ꯁꯣꯝꯗ ꯂꯥꯛꯎꯅꯦ, ꯀꯦꯁꯣ ꯅꯪꯕꯣ꯫ ꯏꯃꯨꯡꯗ ꯆꯪꯉꯨꯅꯦ꯫ ꯊꯥꯡ ꯂꯧꯊꯣꯛꯀꯦ ꯍꯥꯏꯔꯒ ꯃꯅꯤꯡꯂꯣꯝꯗ ꯆꯠꯈ꯭ꯔꯤꯁꯤꯕꯣ꯫ ꯏꯇꯩꯃ, ꯏꯇꯩꯃ, ꯉꯥꯛꯇꯪ ꯂꯩꯕꯤꯍꯧꯈꯣꯀꯣ꯫ ꯑꯩ ꯀ꯭ꯂꯕꯀꯤ ꯑꯁꯣꯝꯗ ꯃꯅꯥ ꯃꯁꯤꯡ ꯃꯌꯥꯝ ꯑꯃ ꯀ꯭ꯂꯕꯀꯤ ꯏꯪꯈꯣꯜꯗ ꯊꯥꯅꯅꯕ ꯊꯧꯔꯥꯡ ꯇꯧꯗꯨꯅ ꯉꯥꯏꯗꯨꯅ ꯂꯩꯔꯦ ꯍꯥꯏꯗꯅ ꯉꯁꯥꯏꯗꯒꯤ ꯍꯥꯏꯔꯝꯂꯕꯅꯦ꯫ ꯑꯩ ꯉꯥꯛꯇ ꯆꯠꯆꯔꯨꯈꯤꯒꯦ꯫ ꯏꯇꯩꯃꯈꯣꯏ ꯐꯅ ꯐꯅꯕ ꯉꯥꯡꯅꯕꯤꯍꯧꯔꯣꯀꯣ ꯅꯅꯥꯎꯅꯨꯄꯤꯒ꯫ ꯑꯩ ꯆꯠꯂꯒꯦ꯫ ꯑꯩ ꯆꯠꯂꯦ, ꯆꯠꯂꯦ, ꯏꯇꯩꯃ꯫ ꯍꯩꯃꯥ, ꯉꯥꯏꯈꯣꯅꯦꯍꯦ, ꯀꯗꯔ ꯀꯦꯁꯣ꯫ ꯀꯗꯔ ꯀꯦꯁꯣ, ꯉꯥꯏꯈꯣꯅꯦ꯫ ꯍꯦꯔꯥ, ꯏꯆꯦ ꯍꯣꯏꯁꯨ ꯈꯔ ꯍꯦꯟꯃꯜꯂꯤꯗ, ꯃꯤꯒꯤ ꯌꯨꯝꯗ ꯂꯥꯛꯂꯒ ꯑꯗꯨ ꯌꯥꯝꯅ ꯇꯧꯕꯗꯤ ꯍꯦꯟꯃꯜꯂꯤꯗ, ꯄꯩꯁꯥ ꯈꯔꯗꯨꯒꯤꯗꯃꯛꯇ꯫ ꯑꯩꯈꯣꯏꯁꯨ ꯃꯤꯅꯤ, ꯆꯥꯛ ꯆꯥꯛꯈꯣꯝ ꯑꯃ ꯆꯥꯔꯤꯕꯅꯤ, ꯏꯀꯥꯏꯕ ꯈꯪꯉꯤ ꯀꯩꯅꯣ ꯏꯆꯦ꯫ ꯑꯣ, ꯏꯀꯥꯏꯕ ꯈꯪꯕꯗꯨꯅꯔꯥ ꯆꯍꯤ 3 ꯑꯁꯦ ꯂꯨꯄꯥ ꯑꯃ ꯐꯥꯎ ꯁꯦꯟꯗꯣꯏ ꯍꯥꯏꯅꯁꯨ ꯄꯤꯗꯕ, ꯃꯍꯨꯠꯁꯨ ꯁꯦꯂꯦꯞꯁꯨ ꯁꯦꯜꯍꯨꯟꯁꯨ ꯑꯃꯠꯇ ꯍꯨꯟꯗꯕ꯫ ꯀꯅꯥ ꯀꯅꯥꯒꯨꯝꯕ ꯑꯣꯏꯔꯕꯗꯤꯅꯦ, ꯅꯁꯝ ꯑꯗꯣ ꯈꯨꯗꯥꯡ ꯑꯁꯤꯗ ꯌꯦꯠꯂꯒ ꯍꯥꯏꯈ꯭ꯔꯗꯕꯅꯤ꯫ ꯑꯩꯈꯣꯏꯒꯤ ꯀꯨꯇꯨꯕꯤꯗꯨꯕꯨ ꯆꯥꯛ ꯂꯥꯝꯂꯝꯃꯒꯅꯤꯅꯦ꯫ ꯀꯨꯇꯨ, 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 ꯀꯨꯇꯨ꯫ ꯀꯨꯇꯨ, ꯀꯨꯇꯨ, ꯅꯪ ꯀꯗꯥꯏ ꯂꯩꯕꯅꯣ? ꯆꯥꯛ ꯆꯥꯔꯣ ꯂꯥꯛꯑꯣ꯫ ꯀꯨꯇꯨ, ꯀꯨꯇꯨ, ꯀꯨꯇꯨ꯫ ꯀꯨꯇꯨ, ꯂꯥꯛꯑꯣ, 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 ꯂꯥꯛꯑꯣ꯫ ꯍꯣꯏ, ꯏꯃꯥ꯫ ꯍꯨꯏꯅ ꯃꯥꯛꯀꯤꯖꯔꯦ ꯑꯩꯗꯤ꯫ ꯍꯨꯏꯁꯤꯗꯗꯤ ꯑꯩꯗꯤ ꯀꯔꯤꯅꯣ ꯈꯪꯗꯦ, ꯑꯣꯟꯊꯣꯛꯅ ꯀꯤꯔꯦ꯫ ꯆꯠꯂꯨ, ꯆꯠꯂꯨ꯫ ꯀꯣꯟꯅ ꯑꯃꯨꯛ ꯊꯧ ꯂꯥꯛꯑꯁꯦ꯫ ꯄꯩꯁꯥꯒꯗꯣ ꯀꯣꯟꯅ ꯊꯧꯔꯁꯤ꯫ ꯆꯠꯂꯨꯅꯦ, ꯏꯕꯦꯝꯃ, ꯈꯔ ꯈꯔ ꯊꯨꯅ ꯆꯠꯂꯨꯅꯦ꯫ ꯆꯠꯈ꯭ꯔꯁꯤ, ꯆꯠꯈ꯭ꯔꯁꯤ꯫